And the new Miss Universe is India. ꯃꯤꯁ ꯌꯨꯅꯤꯚꯔꯁ ꯑꯣꯏꯅꯤꯡꯕ ꯍꯥꯏꯕꯁꯤ ꯅꯨꯄꯤ ꯈꯨꯗꯤꯡꯃꯛꯀꯤ ꯑꯁꯥꯅꯤ, ꯑꯗꯨꯕꯨ ꯃꯤꯡꯊꯣꯜ ꯑꯁꯤ ꯐꯪꯕ ꯍꯥꯏꯕꯁꯤ ꯑꯔꯥꯏꯕꯗꯤ ꯅꯠꯇꯦ꯫ ꯗꯤꯁꯦꯝꯕꯔꯒꯤ ꯇꯥꯡ 13, ꯏꯖꯔꯦꯜꯗ ꯄꯥꯡꯊꯣꯛꯈꯤꯕ ꯃꯤꯁ ꯌꯨꯅꯤꯚꯔꯁ 2021 ꯑꯁꯤꯗ ꯆꯍꯤ 21 ꯁꯨꯕꯇ ꯉꯥꯏꯔꯤꯕꯤ ꯍꯔꯅꯠ ꯁꯟꯙꯨꯅ ꯃꯤꯡꯊꯣꯜ ꯑꯁꯤ ꯐꯪꯂꯦ ꯍꯥꯏꯕꯁꯤꯗꯤ ꯃꯌꯥꯝ ꯄꯨꯝꯅꯃꯛ ꯈꯪꯕꯤꯔꯝꯂꯒꯅꯤ꯫ ꯀꯔꯤ ꯃꯔꯝꯗꯒꯤ, ꯀꯔꯝꯕ ꯋꯥꯍꯩꯅ ꯖꯖꯀꯤ ꯄꯨꯛꯅꯤꯡ ꯁꯨꯝꯍꯠꯈꯤꯕꯅꯣ? ꯃꯤꯁ ꯌꯨꯅꯤꯚꯔꯁ ꯑꯁꯤ ꯉꯝꯂꯕ ꯃꯇꯨꯡ ꯁꯦꯜ ꯀꯌꯥꯝ ꯐꯪꯏ? ꯀ꯭ꯔꯥꯎꯟ ꯑꯁꯤꯒꯤ ꯃꯃꯜ ꯀꯌꯥꯅꯣ? ꯀꯝꯄꯤꯇꯤꯁꯟ ꯑꯁꯤꯗ ꯌꯥꯎꯒꯦ ꯍꯥꯏꯔꯒꯗꯤ ꯀꯔꯤ ꯃꯔꯨ ꯑꯣꯏ? ꯃꯤꯁ ꯋꯥꯔꯜ ꯑꯃꯗꯤ ꯃꯤꯁ ꯌꯨꯅꯤꯚꯔꯁ ꯑꯅꯤ ꯑꯁꯤꯒꯤ ꯈꯦꯠꯅꯕ ꯀꯔꯤꯅꯣ? ꯍꯔꯅꯠꯁꯀꯤ ꯂꯥꯏꯐ ꯁ꯭ꯇ꯭ꯔꯒꯜꯁꯨ ꯉꯁꯤꯒꯤ ꯚꯤꯗꯤꯑꯣ ꯑꯁꯤꯗ ꯐꯪꯕꯤꯒꯅꯤ꯫ ꯃꯔꯝ ꯑꯗꯨꯅ ꯃꯇꯝ ꯀꯥꯏꯊꯣꯛꯄꯤꯗꯨꯅ ꯚꯤꯗꯤꯑꯣ ꯑꯁꯤ ꯍꯧꯕꯗꯒꯤ ꯂꯣꯏꯕ ꯐꯥꯎꯕꯇꯪ ꯌꯦꯡꯕꯤꯌꯨ꯫ ꯍꯧꯖꯤꯛ ꯐꯥꯎꯕ ꯚꯥꯔꯠꯀꯤ ꯑꯣꯏꯅ ꯃꯤꯁ ꯌꯨꯅꯤꯚꯔꯁ ꯑꯍꯨꯝ ꯁꯨꯔꯦ꯫ ꯑꯍꯥꯟꯕꯗ ꯌꯔ 1994 ꯁꯨꯁꯃꯤꯇꯥ ꯁꯦꯟ, ꯌꯔ 2000 ꯂꯥꯔꯥ ꯗꯠꯇ ꯑꯃꯗꯤ 2021 ꯍꯔꯅꯠ ꯁꯟꯙꯨ꯫ ꯆꯍꯤ 21ꯒꯤ ꯃꯇꯨꯡ ꯚꯥꯔꯠꯅ ꯃꯤꯡꯊꯣꯜ ꯑꯁꯤ ꯐꯪꯂꯤꯕꯅꯤ꯫ ꯑꯁꯤꯗ ꯏꯟꯇꯔꯦꯁꯇꯤꯡ ꯑꯣꯏꯕ ꯍꯥꯏꯕꯕꯨ ꯌꯔ 2000ꯗ ꯂꯥꯔꯥ ꯗꯠꯇꯅ ꯉꯝꯂꯤꯕ ꯆꯍꯤ ꯑꯗꯨꯗ ꯍꯔꯅꯠꯁꯨ ꯄꯣꯛꯄ ꯆꯍꯤ ꯑꯣꯏꯈꯤ꯫ ꯃꯤꯁ ꯌꯨꯅꯤꯚꯔꯁ 2021 ꯀꯟꯇꯦꯁ ꯑꯁꯤ ꯏꯖꯔꯦꯜ ꯀꯟꯇ꯭ꯔꯤꯗ ꯄꯥꯡꯊꯣꯛꯈꯤꯕꯅꯤ꯫ ꯏꯖꯔꯦꯜ ꯀꯟꯇ꯭ꯔꯤꯕꯨ ꯌꯥꯗꯕ ꯀꯟꯇ꯭ꯔꯤ ꯀꯌꯥ ꯑꯃꯁꯨ ꯂꯩ꯫ ꯃꯁꯤꯗ Malaysia, Iran, Saudi Arabia, United Arab Emirates ꯑꯃꯗꯤ ꯄꯥꯀꯤꯁꯇꯥꯟꯒꯤ ꯀꯟꯇꯦꯁꯇꯦꯟ ꯑꯃꯠꯇ ꯌꯥꯎꯈꯤꯗꯦ꯫ ꯏꯟꯗꯤꯌꯥꯅ ꯉꯝꯕꯗꯒꯤ ꯏꯖꯔꯦꯜꯒꯤ ꯐꯦꯟꯁ ꯑꯃꯨꯛꯀ ꯍꯦꯟꯅ ꯍꯔꯥꯎꯕ ꯍꯦꯜꯂꯤ, ꯃꯔꯝꯗꯤ ꯏꯟꯗꯤꯌꯥꯒ ꯏꯖꯔꯦꯜꯒꯤ ꯔꯤꯂꯦꯁꯟꯁꯤꯞ ꯑꯁꯤ ꯐꯕ ꯍꯦꯟꯕꯒꯤꯅꯤ꯫ ꯏꯟꯇꯔꯅꯦꯁꯅꯦꯜ ꯕ꯭ꯌꯨꯇꯤ ꯄꯦꯖꯦꯟꯠꯁ ꯑꯁꯤ ꯃꯈꯜ ꯃꯔꯤ ꯊꯣꯛꯅ ꯂꯩ: ꯃꯤꯁ ꯋꯥꯔꯜ, ꯃꯤꯁ ꯌꯨꯅꯤꯚꯔꯁ, ꯃꯤꯁ ꯏꯟꯇꯔꯅꯦꯁꯅꯦꯜ ꯑꯃꯗꯤ ꯃꯤꯁ ꯑꯥꯔꯊ꯫ ꯏꯟꯗꯤꯌꯥꯒꯤ ꯀꯟꯇꯦꯁꯇꯦꯟꯠꯁꯤꯡꯅ ꯐꯦꯃꯤꯅꯥ ꯃꯤꯁ ꯏꯟꯗꯤꯌꯥ ꯑꯁꯤꯗ ꯋꯤꯅꯔ ꯑꯣꯏꯔꯒꯗꯤ ꯃꯤꯁ ꯋꯥꯔꯜꯒꯤꯗꯃꯛ ꯌꯥꯎꯍꯜꯂꯤ, ꯑꯃꯗꯤ ꯃꯤꯁ ꯗꯤꯚꯥ ꯑꯁꯤꯗ ꯋꯤꯅꯔ ꯑꯣꯏꯔꯒꯅ ꯃꯤꯁ ꯌꯨꯅꯤꯚꯔꯁꯀꯤꯗꯃꯛ ꯌꯥꯎꯍꯜꯂꯤ꯫ ꯃꯤꯁ ꯋꯥꯔꯜ ꯑꯃꯗꯤ ꯃꯤꯁ ꯌꯨꯅꯤꯚꯔꯁꯀꯤ ꯈꯦꯠꯅꯕ ꯑꯅꯤ ꯑꯁꯤ ꯀꯔꯤ ꯑꯣꯏꯕꯖꯥꯠꯅꯣ ꯍꯥꯏꯅ ꯋꯥꯈꯜꯗ ꯈꯟꯕꯤꯔꯝꯒꯅꯤ꯫ ꯀꯅꯥꯅ ꯍꯦꯟꯅ ꯂꯦꯚꯦꯜ ꯋꯥꯡꯏ ꯍꯥꯏꯅ? ꯑꯅꯤ ꯑꯁꯤꯒꯤ ꯂꯦꯚꯦꯜ ꯆꯞ ꯃꯥꯟꯅꯩ꯫ ꯃꯤꯁ ꯋꯥꯔꯜ ꯑꯁꯤꯅ ꯌꯨꯅꯥꯏꯇꯦꯗ ꯀꯤꯡꯗꯝꯅ ꯑꯃꯗꯤ ꯃꯤꯁ ꯌꯨꯅꯤꯚꯔꯁ ꯑꯁꯤꯅ USꯅ ꯄꯥꯡꯊꯣꯛꯏ꯫ ꯑꯅꯤꯃꯛ ꯏꯟꯇꯔꯅꯦꯁꯅꯦꯜ ꯂꯦꯚꯦꯜꯅꯤ꯫ ꯚꯦꯂꯨ ꯑꯃꯗꯤ ꯊꯥꯛꯇꯤ ꯆꯞ ꯃꯥꯟꯅꯩ꯫ ꯍꯧꯖꯤꯛ 2021 ꯐꯥꯎꯕꯗ ꯏꯟꯗꯤꯌꯥꯅ ꯃꯤꯁ ꯋꯥꯔꯜ ꯇꯔꯨꯛꯔꯛ ꯋꯤꯅꯔ ꯑꯣꯏꯈ꯭ꯔꯦ ꯑꯃꯗꯤ ꯃꯤꯁ ꯌꯨꯅꯤꯚꯔꯁ ꯑꯍꯨꯝꯔꯛ꯫ ꯀꯣꯟꯇꯦꯁ ꯑꯁꯤꯗ ꯉꯝꯂꯕ ꯃꯇꯨꯡ ꯃꯀꯣꯛꯇ ꯎꯞꯄꯤꯔꯤꯕ ꯀ꯭ꯔꯥꯎꯟ ꯑꯁꯤꯒꯤ ꯄ꯭ꯔꯥꯏꯁ ꯑꯁꯤ 50 ꯂꯥꯈ ꯗꯣꯂꯔꯅꯤ꯫ 18 ꯀꯦꯔꯦꯠ ꯒꯣꯜꯅ ꯁꯦꯝꯕꯅꯤ, ꯑꯗꯨꯕꯨ ꯀ꯭ꯔꯥꯎꯟ ꯑꯁꯤ ꯍꯔꯅꯖꯀꯤ ꯑꯣꯏꯅ ꯆꯍꯤ ꯑꯃꯈꯛꯇꯒꯤꯅꯤ꯫ ꯃꯊꯪ ꯆꯍꯤꯒꯤ ꯃꯤꯁ ꯌꯨꯅꯤꯚꯔꯁ ꯑꯗꯨꯅ ꯑꯃꯨꯛ ꯂꯧꯈꯤꯒꯗꯣꯏꯅꯤ꯫ ꯃꯤꯁ ꯌꯨꯅꯤꯚꯔꯁ ꯋꯤꯅꯔ ꯑꯣꯏꯕꯒꯤ ꯀꯥꯟꯅꯕ ꯃꯗꯨꯗꯤ ꯆꯍꯤ ꯑꯃ ꯆꯨꯞꯅ ꯊꯥ ꯈꯨꯗꯤꯡꯒꯤ 2.5 ꯂꯥꯈ ꯗꯣꯂꯔ ꯁꯦꯂꯔꯤ ꯐꯪꯒꯅꯤ꯫ ꯃꯤꯁ ꯌꯨꯅꯤꯚꯔꯁ ꯑꯄꯥꯔꯠꯃꯦꯟ USꯇ ꯐ꯭ꯔꯤꯗ ꯂꯩꯒꯅꯤ꯫ ꯑꯁꯤꯗ ꯆꯥꯕ ꯊꯛꯄ ꯐ꯭ꯔꯤ ꯉꯥꯛꯇꯅꯤ꯫ ꯃꯍꯥꯔꯥꯅꯤ ꯇꯧꯅ ꯂꯩꯕ ꯌꯥꯔꯒꯅꯤ꯫ ꯋꯥꯔꯜ ꯇꯨꯔ ꯐ꯭ꯔꯤꯗ ꯆꯠꯅꯤꯡꯕ ꯃꯐꯝꯗ ꯆꯠꯄ ꯌꯥꯔꯒꯅꯤ꯫ ꯇꯤꯝ ꯑꯃ ꯂꯩꯒꯅꯤ, ꯃꯁꯤꯗ ꯃꯦꯀꯞ, ꯃꯦꯅꯦꯖꯃꯦꯟꯠ, ꯁꯦꯀ꯭ꯌꯨꯔꯤꯇꯤ ꯌꯥꯎꯏ꯫ ꯑꯁꯤꯒꯤ ꯃꯊꯛꯇ ꯖꯨꯋꯦꯂꯔꯤ, ꯐꯤꯔꯣꯜ ꯂꯣꯏꯅ ꯂꯦꯝꯅ ꯐꯪꯂꯒꯅꯤ꯫ TV ꯑꯦꯗ, ꯐꯤꯜꯝꯒꯤ ꯑꯣꯐꯔ ꯐꯪꯕ ꯍꯥꯏꯕꯗꯨꯗꯤ ꯁꯣꯏꯗ꯭ꯔꯕꯅꯤ꯫ ꯑꯁꯤꯗꯒꯤ ꯀ꯭ꯔꯣꯔꯁꯇ ꯏꯟꯀꯝ ꯇꯥꯜꯂꯒꯅꯤ꯫ ꯑꯁꯤꯒꯤ ꯄ꯭ꯔꯃꯥꯟ ꯍꯥꯏꯕꯕꯨ ꯁꯨꯁꯃꯤꯇꯥ ꯁꯦꯟ ꯑꯃꯗꯤ ꯂꯥꯔꯥ ꯗꯠꯇꯅꯤ꯫ ꯍꯧꯖꯤꯛ ꯑꯃꯨꯛ ꯃꯤꯁ ꯌꯨꯅꯤꯚꯔꯁ 2021ꯒꯤ ꯕꯥꯏꯑꯣꯒ꯭ꯔꯥꯐꯤ ꯑꯃꯨꯛ ꯇꯥꯃꯤꯟꯅꯔꯁꯤ꯫ ꯑꯩꯒꯤ ꯃꯤꯡ ꯍꯔꯅꯖ ꯀꯣꯔ ꯁꯟꯙꯨ꯫ 3rd March 2000, Chandigarh ꯑꯁꯤ ꯑꯩꯒꯤ ꯄꯣꯛꯅꯐꯝꯅꯤ꯫ ꯕꯕꯥꯒꯤ ꯃꯤꯡꯅ ꯄ꯭ꯔꯤꯇꯝꯄꯥꯜ ꯁꯤꯡ ꯁꯟꯙꯨ ꯑꯃꯗꯤ ꯏꯃꯥꯒꯤ ꯃꯤꯡꯅ ꯔꯨꯕꯤ ꯁꯟꯙꯨ ꯀꯧꯏ꯫ ꯁꯤꯚꯥꯂꯤꯛ ꯄꯕ꯭ꯂꯤꯛ ꯁ꯭ꯀꯨꯜ ꯆꯟꯗꯤꯒꯔ ꯑꯁꯤꯗ ꯂꯥꯏꯔꯤꯛ ꯇꯝꯂꯤꯉꯩꯒꯤ ꯃꯇꯝ ꯑꯁꯤꯗ ꯑꯩ ꯃꯁꯥ ꯌꯥꯝꯅ ꯐꯠꯂꯝꯗꯦ꯫ ꯏꯌꯥꯡ ꯀꯪꯃꯟꯗꯅ ꯏꯃꯥꯟꯅꯕꯤ ꯃꯌꯥꯝꯅ ꯅꯨꯡꯁꯤꯠꯅ ꯁꯤꯠꯄꯗ ꯄꯥꯏꯗꯣꯔꯦ ꯍꯥꯏꯅ ꯂꯛꯅꯔꯝꯃꯤ꯫ ꯑꯩ ꯊꯋꯥꯏ ꯌꯥꯝꯅ ꯅꯨꯡꯉꯥꯏꯈꯤꯗꯦ꯫ ꯀꯣꯂꯦꯖ ꯇꯝꯕ ꯃꯇꯝꯗꯁꯨ ꯃꯌꯥꯝꯅ ꯂꯛꯅꯃꯟꯗꯅ ꯑꯩ ꯋꯥꯈꯜ ꯂꯩꯅꯥ ꯗꯤꯄ꯭ꯔꯦꯁꯟ ꯅꯥꯈꯤꯔꯝꯃꯤ꯫ ꯂꯥꯏꯔꯤꯛ ꯄꯥꯅꯤꯡꯕ, ꯇꯝꯅꯤꯡꯕ ꯋꯥꯊꯔꯛꯈꯤ꯫ ꯑꯩꯒꯤ ꯅꯨꯡꯉꯥꯏꯇꯕꯁꯤ ꯑꯩꯒꯤ ꯏꯃꯥꯗ ꯑꯩꯅ ꯁꯤꯌꯥꯔ ꯇꯧꯈꯤꯔꯝꯃꯤ꯫ ꯏꯃꯥ ꯑꯁꯦ ꯑꯩꯒꯤꯗꯤ ꯕꯦꯁ ꯐ꯭ꯔꯦꯟꯅꯤ꯫ ꯍꯔꯅꯖꯅ ꯃꯃꯥꯗ, "ꯏꯃꯥ, ꯑꯩ ꯀꯣꯂꯦꯖ ꯆꯠꯅꯤꯡꯗ꯭ꯔꯦ꯫ ꯃꯌꯥꯝꯅ ꯑꯩꯕꯨ ꯍꯛꯆꯥꯡ ꯌꯥꯝꯅ ꯄꯥꯏ, ꯄꯥꯏꯒꯗꯧꯔꯦ ꯍꯥꯏꯗꯨꯅ ꯇꯣꯏꯅ ꯂꯛꯅꯩ꯫" ꯃꯃꯥꯅ, "ꯏꯆꯥ ꯊꯣꯏꯕꯤ, ꯃꯤꯑꯣꯏꯕ ꯑꯩꯈꯣꯏꯒꯤ ꯄꯨꯟꯁꯤ ꯑꯁꯤꯗ ꯑꯐꯕ ꯃꯤꯁꯨ ꯊꯦꯡꯅꯒꯅꯤ, ꯐꯠꯇꯕ ꯃꯤꯁꯨ ꯊꯦꯡꯅꯒꯅꯤ꯫ ꯃꯤꯒꯤ ꯃꯤꯋꯥ ꯉꯥꯡꯅꯕ ꯀꯌꯥ ꯑꯃꯁꯨ ꯀꯣꯂꯦꯖꯇ ꯐꯪꯅꯒꯅꯤ꯫ ꯐꯠꯇꯕ ꯅꯃꯥꯟꯅꯕꯤ ꯃꯉꯥ ꯇꯤꯟꯅꯕꯒꯤ ꯃꯍꯨꯠꯇ ꯑꯐꯕ ꯑꯃ ꯇꯤꯟꯅꯕꯅ ꯍꯦꯟꯅ ꯐꯩ꯫ ꯉꯁꯤ ꯅꯉꯣꯟꯗ ꯂꯛꯅꯔꯤꯕꯗꯨ ꯍꯌꯦꯡ ꯅꯪꯕꯨ ꯁꯣꯟꯅꯕ ꯍꯣꯠꯅꯧ꯫ ꯄꯨꯟꯁꯤ ꯍꯥꯏꯕꯁꯤꯗꯤ ꯑꯁꯤ ꯉꯥꯛꯇꯅꯤ꯫ ꯂꯥꯟꯐꯝ ꯃꯔꯛ ꯑꯁꯤꯗꯒꯤ ꯃꯥꯏ ꯄꯥꯛꯂꯒꯅꯤ ꯃꯤꯊꯣꯏ ꯃꯤꯍꯦꯟ ꯍꯥꯏꯕꯗꯨ ꯑꯣꯏꯒꯗꯧꯔꯤꯕ꯫ ꯑꯁꯨꯝꯅ ꯏꯃꯥꯅ ꯑꯩꯉꯣꯟꯗ ꯄꯨꯛꯅꯤꯡ ꯊꯧꯅꯥ ꯑꯣꯏꯒꯗꯕ ꯋꯥꯍꯩ ꯀꯌꯥ ꯑꯃ ꯇꯥꯛꯄꯤꯈꯤ꯫ ꯄꯤꯛꯂꯤꯉꯩꯗꯒꯤ ꯍꯧꯅ ꯂꯣꯌꯔ ꯑꯣꯏꯅꯤꯡꯕꯒꯤ ꯋꯥꯈꯜ ꯂꯩꯔꯝꯃꯤ, ꯑꯗꯨꯕꯨ ꯐꯦꯁꯟ ꯄꯥꯝꯖꯕꯅ ꯃꯣꯗꯦꯂꯤꯡꯁꯨ ꯇꯧꯈꯤ꯫ ꯐꯦꯃꯤꯅꯥ ꯃꯤꯁ ꯏꯟꯗꯤꯌꯥ ꯄꯟꯖꯥꯕ ꯀꯟꯇꯦꯁ ꯇꯧꯒꯅꯤ ꯍꯥꯏꯅ ꯄꯥꯎ ꯇꯥꯈꯤꯔꯝꯃꯤ꯫ ꯄꯥꯔꯇꯤꯁꯤꯄꯦꯠꯇꯤ ꯇꯧꯅꯤꯡꯏ꯫ ꯏꯃꯥꯅꯕꯨꯗꯤ ꯌꯥꯏ, ꯑꯗꯨꯕꯨ ꯕꯕꯥꯗ ꯍꯥꯏꯕ ꯀꯤꯔꯝꯃꯤ꯫ ꯑꯗꯨꯕꯨ ꯍꯪꯂꯒ ꯌꯦꯡꯒꯦ ꯍꯥꯏꯗꯨꯅ ꯍꯪꯈꯤꯔꯝꯃꯤ꯫ ꯍꯔꯅꯥꯖꯅ, "ꯕꯕꯥ, ꯑꯩ ꯋꯥ ꯑꯝꯇ ꯍꯥꯏꯒꯦ꯫" ꯃꯄꯥꯅ, "ꯍꯥꯏꯌꯣ꯫" ꯍꯔꯅꯥꯖ, "ꯐꯦꯃꯤꯅꯥ ꯃꯤꯁ ꯏꯟꯗꯤꯌꯥ ꯄꯟꯖꯥꯕ ꯀꯝꯄꯤꯇꯤꯁꯟ ꯑꯃ ꯇꯧꯒꯗꯧꯔꯤ, ꯑꯗꯨꯗ ꯄꯥꯔꯇꯤꯁꯤꯄꯦꯠ ꯇꯧꯒꯦ꯫" ꯃꯄꯥꯅ, "ꯂꯥꯏꯔꯤꯛꯅ ꯀꯃꯥꯏꯅ ꯇꯧꯕ?" ꯍꯔꯅꯥꯖ, "ꯂꯥꯏꯔꯤꯛ ꯇꯝꯕꯁꯨ ꯇꯣꯛꯂꯣꯏ, ꯑꯁꯤꯁꯨ ꯑꯩꯅ ꯌꯥꯝꯅ ꯄꯥꯝꯖꯕ ꯁꯤꯟꯐꯝꯅꯤ꯫ ꯑꯁꯤꯗ ꯀꯦꯔꯤꯌꯔ ꯌꯥꯝꯅ ꯂꯩ, ꯂꯝꯗꯝ ꯑꯁꯤꯒꯤ ꯃꯤꯡꯆꯠꯁꯨ ꯑꯣꯏꯒꯅꯤ꯫" ꯃꯄꯥꯅ, "ꯅꯨꯄꯤꯅ ꯑꯁꯤꯒꯨꯝꯕ ꯁꯤꯟꯐꯝ ꯑꯁꯤꯕꯨ ꯇꯧꯕꯗ ꯃꯤꯅ ꯋꯥ ꯉꯥꯡꯅꯔꯣꯏꯗ꯭ꯔꯣ?" ꯍꯔꯅꯥꯖ, "ꯑꯁꯤꯁꯨ ꯄ꯭ꯔꯣꯐꯦꯁꯟ ꯑꯃꯅꯤ꯫ ꯁꯁꯃꯤꯇꯥ ꯁꯦꯟ, ꯂꯥꯔꯥ ꯗꯠꯇ ꯑꯁꯨꯝꯅ ꯀꯟꯇꯦꯁ ꯌꯥꯎꯔꯕ ꯃꯇꯨꯡ ꯉꯁꯤ ꯐꯥꯎꯕ ꯃꯌꯥꯝꯅ ꯁꯛ ꯈꯪꯅꯔꯤꯁꯤꯅꯤ꯫ ꯑꯩꯁꯨ ꯕꯕꯥꯒꯤ ꯃꯤꯡꯆꯠ ꯄꯨꯔꯛꯅꯕ ꯍꯣꯠꯅꯒꯦ, ꯄꯔꯃꯤꯁꯟ ꯄꯤꯕꯤꯌꯨ꯫" ꯃꯄꯥꯅ, "ꯐꯔꯦ, ꯏꯆꯥꯅꯕꯨ ꯄꯥꯝꯂꯕꯗꯤ ꯌꯥꯎꯔꯣ꯫ ꯃꯇꯝ ꯄꯨꯝꯅꯃꯛꯇ ꯃꯥꯏ ꯄꯥꯛꯄ ꯑꯣꯏꯌꯨ ꯏꯆꯥꯗꯤ꯫" ꯑꯁꯨꯝꯅ ꯌꯥꯎꯕꯗꯒꯤ ꯐꯦꯃꯤꯅꯥ ꯃꯤꯁ ꯏꯟꯗꯤꯌꯥ ꯄꯟꯖꯥꯕꯀꯤ ꯋꯤꯅꯔ ꯑꯣꯏꯈꯤ꯫ ꯑꯗꯨꯗꯒꯤ ꯄꯟꯖꯥꯕꯤ ꯐꯤꯜꯝꯒꯤ ꯑꯣꯐꯔ ꯀꯌꯥ ꯑꯃꯁꯨ ꯂꯥꯛꯈꯤ ꯑꯃꯗꯤ ꯐꯤꯜꯝ ꯑꯅꯤ ꯀꯨꯝꯈꯤ꯫ ꯑꯗꯨꯒꯤ ꯃꯇꯨꯡ ꯃꯤꯁ ꯗꯤꯚꯥ 2021ꯒꯤ ꯋꯤꯅꯔꯁꯨ ꯑꯣꯏꯈꯤ꯫ ꯃꯊꯪꯒꯤ ꯁ꯭ꯇꯦꯞ ꯑꯁꯤ ꯃꯤꯁ ꯌꯨꯅꯤꯚꯔꯁ 2021ꯒꯤ ꯀꯟꯇꯦꯁꯅꯤ꯫ ꯃꯐꯝ ꯑꯁꯤ ꯏꯖꯔꯦꯜꯗ ꯍꯟꯗꯛ 13 ꯗꯤꯁꯦꯝꯕꯔ 2021 ꯃꯟꯗꯦ ꯅꯨꯃꯤꯠꯇ ꯄꯥꯡꯊꯣꯛꯈꯤ꯫ ꯋꯥꯔꯜ ꯋꯥꯏꯗ 80 ꯀꯟꯇꯦꯁꯇꯦꯟꯅ ꯁꯔꯨꯛ ꯌꯥꯏ꯫ ꯃꯤꯁ ꯀꯟꯇꯦꯁ ꯑꯁꯤꯗ ꯁꯛ ꯐꯖꯕ ꯈꯛꯇꯅ ꯌꯥꯗꯦ, ꯐꯤꯒꯔ, ꯀꯦꯠꯋꯥꯛ ꯍꯥꯏꯕꯗꯤ ꯆꯠꯄꯒꯤ ꯃꯑꯣꯡ, ꯀꯔꯝ ꯀꯥꯟꯗ ꯁ꯭ꯃꯥꯏꯂꯤꯡ ꯇꯧꯒꯅꯤ, ꯖꯖꯀꯤ ꯃꯃꯥꯡꯗ ꯀꯔꯤ ꯎꯠꯀꯅꯤ, ꯕꯤꯍꯦꯕꯤꯌꯔ, ꯋꯥ ꯀꯃꯥꯏꯅ ꯉꯥꯡꯒꯅꯤ, ꯄ꯭ꯔꯦꯖꯦꯟꯁ ꯑꯣꯐ ꯃꯥꯏꯟꯁ ꯂꯩꯕ꯭ꯔꯥ, ꯋꯥꯈꯜ ꯈꯟꯕꯒꯤ ꯁꯛꯇꯤ ꯀꯌꯥꯝ ꯂꯩ, ꯄꯨꯝꯅꯃꯛ ꯖꯖꯅ ꯌꯦꯡꯂꯕ ꯃꯇꯨꯡ, ꯍꯧꯖꯤꯛ ꯁꯣ ꯌꯦꯡꯂꯤꯕ ꯅꯨꯄꯤ ꯃꯌꯥꯝ ꯑꯁꯤꯗ ꯀꯔꯤ ꯍꯥꯏꯅꯤꯡꯏ, ꯅꯨꯄꯤꯕꯨ ꯅꯝꯊꯔꯤꯕ ꯑꯁꯤꯒꯤ ꯃꯇꯥꯡꯗ? ꯍꯔꯅꯥꯖ ꯁꯟꯙꯨꯅ ꯄꯥꯎꯈꯨꯝ ꯄꯤꯔꯝꯃꯤ, "ꯍꯧꯖꯤꯛꯀꯥꯟꯒꯤ ꯅꯨꯄꯤꯁꯤꯡꯗ ꯍꯥꯏꯖꯅꯤꯡꯕꯗꯤ, ꯏꯁꯥꯅ ꯏꯁꯥꯕꯨ ꯊꯥꯖꯕ ꯊꯝꯕꯤꯌꯨ꯫ ꯃꯥꯂꯦꯝ ꯑꯁꯤꯗ ꯇꯣꯞ ꯇꯣꯞꯄꯁꯤ ꯅꯨꯄꯤꯅꯤ ꯍꯥꯏꯕꯁꯤ ꯈꯪꯕꯤꯌꯨ꯫ ꯑꯩꯅ ꯉꯁꯤ ꯑꯁꯤꯒꯤ ꯊꯥꯛ ꯌꯧꯔꯛꯂꯤꯕꯁꯤ ꯏꯁꯥꯅ ꯏꯁꯥꯕꯨ ꯊꯥꯖꯕ ꯊꯝꯕꯒꯤꯅꯤ꯫ ꯀꯩꯗꯧꯅꯨꯡꯗ ꯑꯇꯣꯞꯄ ꯃꯤꯑꯣꯏꯒ ꯆꯥꯡꯗꯝꯅꯕꯤꯒꯅꯨ꯫ ꯊꯣꯛꯂꯛꯎ, ꯏꯁꯥꯅ ꯐꯣꯡꯗꯣꯛꯅꯤꯡꯂꯤꯕ ꯋꯥꯍꯩ ꯑꯗꯨ ꯐꯣꯡꯗꯣꯛꯄꯤꯌꯨ꯫ Thank you." ꯑꯁꯤꯒꯤ ꯀꯣꯟꯐꯤꯗꯦꯟ ꯑꯣꯏꯕ ꯋꯥꯍꯩ ꯑꯁꯤꯅ ꯍꯔꯅꯥꯖ ꯁꯟꯙꯨ ꯃꯤꯁ ꯌꯨꯅꯤꯚꯔꯁ 2021ꯒꯤ ꯇꯥꯏꯇꯜ ꯑꯁꯤ ꯐꯪꯈꯤꯕꯅꯤ꯫ ꯉꯁꯤꯁꯨ ꯂꯝꯗꯝ ꯑꯁꯤꯗ ꯇꯦꯂꯦꯟ ꯂꯩꯔꯕ ꯅꯨꯄꯤ ꯀꯌꯥ ꯑꯃ ꯂꯩ꯫ ꯏꯁꯥꯒꯤ ꯍꯩꯖꯕ ꯁꯤꯡꯖꯕꯗꯨ ꯎꯠꯄꯤꯌꯨ, ꯊꯧꯅꯥ ꯐꯨꯗꯣꯛꯄꯤꯌꯨ꯫ ꯄꯨꯟꯁꯤ ꯍꯥꯏꯕꯁꯤ ꯑꯃꯈꯛꯇꯅꯤ꯫ ꯃꯇꯝ ꯂꯣꯏꯈ꯭ꯔꯒꯗꯤ ꯑꯃꯨꯛ ꯍꯟꯅ ꯇꯧꯒꯦ ꯍꯥꯏꯕꯁꯨ ꯐꯪꯂꯣꯏ꯫ ꯑꯃꯗꯤ ꯃꯃꯥ ꯃꯄꯥ ꯑꯣꯏꯔꯤꯕꯁꯤꯡꯅ ꯏꯆꯥꯅꯨꯄꯤꯕꯨ ꯄꯨꯛꯅꯤꯡ ꯊꯧꯅꯥ ꯍꯥꯞꯄꯤꯌꯨ, ꯃꯔꯝꯗꯤ ꯏꯃꯨꯡ ꯃꯅꯨꯡꯒꯤ ꯃꯇꯦꯡ ꯌꯥꯎꯗꯕ ꯌꯥꯗꯦ꯫ ꯆꯦꯅꯦꯜ ꯑꯁꯤꯗ ꯑꯅꯧꯕ ꯚ꯭ꯌꯨꯋꯔꯁ ꯑꯣꯏꯕꯤꯔꯒꯗꯤ ꯂꯥꯏꯛ, ꯁꯤꯌꯥꯔ, ꯁꯕꯁꯀ꯭ꯔꯥꯏꯕ ꯑꯃꯗꯤ ꯑꯣꯜ ꯕꯦꯜ ꯕꯇꯟ ꯀ꯭ꯂꯤꯛ ꯇꯧꯕ ꯀꯥꯎꯕꯤꯒꯅꯨ꯫ ꯚꯤꯗꯤꯑꯣꯁꯤ ꯍꯧꯕꯗꯒꯤ ꯂꯣꯏꯕ ꯐꯥꯎꯕꯇꯪ ꯌꯦꯡꯕꯤꯕꯒꯤꯗꯃꯛ ꯉꯝꯈꯩ ꯂꯩꯇꯅ ꯊꯥꯒꯠꯆꯔꯤ꯫ ꯁ꯭ꯀ꯭ꯔꯤꯟꯗ ꯎꯕꯤꯔꯤꯕ ꯚꯤꯗꯤꯑꯣ ꯃꯌꯥꯝ ꯑꯁꯤꯕꯨꯁꯨ ꯌꯦꯡꯕꯤꯌꯨ, ꯀꯥꯟꯅꯕ ꯈꯔꯗꯤ ꯁꯨꯡꯁꯣꯏ ꯁꯣꯏꯗꯅ ꯐꯪꯕꯤꯒꯅꯤ꯫ Thank you.